ꯑꯔꯨꯕ ꯂꯥꯏꯋꯥ ꯇꯤꯟꯋꯥ ꯑꯃꯁꯨꯡ ꯆꯦꯛꯁꯤꯜ ꯊꯧꯔꯥꯡ ꯂꯤꯛꯂꯝ ꯄꯥꯔꯠ 14 14 ꯁꯨꯕ ꯇꯥꯡꯀꯛ ꯑꯍꯥꯟꯕ ꯃꯛꯇꯗ ꯚꯤꯌꯨꯋꯔꯁ ꯃꯌꯥꯝ ꯈ꯭ꯋꯥꯏ ꯄꯨꯝꯅꯃꯛꯄꯨ ꯑꯩꯅ ꯇꯔꯥꯝꯅ ꯑꯣꯛꯆꯔꯤ꯫ ꯃꯌꯥꯝ ꯄꯨꯝꯅꯃꯛ ꯉꯁꯤꯗꯤ ꯏꯄꯥ ꯏꯄꯨꯁꯤꯡꯅ ꯇꯨꯡꯒꯤ ꯆꯥꯔꯣꯜ ꯁꯨꯔꯣꯜꯁꯤꯡꯒꯤꯗꯃꯛ ꯀꯪꯂꯩ ꯄꯨꯋꯥꯔꯤꯒꯤ ꯑꯃꯥꯏꯂꯣꯟ ꯄꯨꯌꯥꯒꯤ ꯂꯤꯛꯂꯝꯗ ꯊꯝꯕꯤꯔꯝꯕ ꯌꯥꯝꯅ ꯂꯨꯔꯕ ꯈꯪꯕꯗ ꯌꯥꯝꯅ ꯀꯥꯟꯅꯔꯕ ꯂꯥꯏꯋꯥ ꯇꯤꯟꯋꯥꯁꯤꯡ ꯈꯔ ꯀꯨꯞꯅ ꯈꯪꯃꯤꯟꯅꯁꯤ꯫ ꯃꯌꯥꯝꯅ ꯑꯩꯒꯤ ꯌꯨꯇ꯭ꯌꯨꯕ ꯆꯦꯅꯦꯜ ꯑꯁꯤ ꯁꯕꯁꯀ꯭ꯔꯥꯏꯕ ꯇꯧꯕꯤꯌꯨ꯫ ꯀꯪꯂꯩ ꯏꯅꯥꯠꯄꯨ ꯌꯣꯛꯈꯠꯄꯗ ꯃꯌꯥꯝꯁꯨ ꯁꯔꯨꯛ ꯌꯥꯕꯤꯌꯨ꯫ ꯃꯌꯥꯝꯅ ꯑꯩꯒꯤ ꯚꯤꯗꯤꯑꯣ ꯑꯁꯤ ꯂꯥꯏꯛ ꯑꯃꯁꯨꯡ ꯁꯦꯌꯔ ꯇꯧꯕꯤꯌꯨ꯫ ꯃꯌꯥꯝꯅ ꯑꯩꯒꯤ ꯌꯨꯇ꯭ꯌꯨꯕ ꯆꯦꯅꯦꯜ ꯑꯁꯤ ꯁꯕꯁꯀ꯭ꯔꯥꯏꯕ ꯇꯧꯕꯤꯔꯕꯗꯤ ꯑꯩꯒꯤ ꯍꯣꯠꯅꯖꯃꯟ ꯃꯍꯩ ꯌꯥꯜꯂꯦ ꯍꯥꯏꯅ ꯂꯧꯖꯒꯦ꯫ ꯃꯌꯥꯝꯅ ꯑꯔꯨꯕ ꯄꯔꯁꯣꯅꯦꯜ ꯑꯣꯏꯕ ꯋꯥꯍꯪ ꯑꯃꯁꯨꯡ ꯋꯥꯔꯤ ꯂꯩꯔꯕꯗꯤ ꯀꯃꯦꯟꯗ ꯍꯪꯕꯤꯒꯅꯨ ꯍꯥꯏꯕꯤꯒꯅꯨ꯫ ꯑꯩꯒꯤ ꯐꯦꯁꯕꯨꯛ ꯑꯦꯀꯥꯎꯟꯗ ꯑꯣꯏꯅ ꯃꯦꯁꯦꯖ ꯇꯧꯕꯤꯔꯛꯎ꯫ ꯑꯩꯒꯤ ꯐꯦꯁꯕꯨꯛꯀꯤ ꯑꯦꯀꯥꯎꯟ ꯂꯤꯡꯛ ꯑꯩꯒꯤ ꯚꯤꯗꯤꯑꯣꯒꯤ ꯗꯦꯁꯀ꯭ꯔꯤꯞꯁꯟꯗ ꯍꯥꯞꯆꯈ꯭ꯔꯕꯅꯤ꯫ ꯀꯣꯏꯅ ꯆꯦꯟꯕ ꯅꯨꯡꯁꯤꯠꯀꯤ ꯊꯧꯔꯝ ꯈꯔ ꯈꯪꯃꯤꯟꯅꯁꯤ꯫ ꯂꯥꯏꯋꯥꯗꯤ ꯍꯣꯡ ꯈꯝꯂꯥꯡꯕ ꯌꯣꯠꯄꯣꯛꯄ ꯌꯣꯠꯄꯨ ꯆꯒꯦꯝ ꯁꯥꯏꯕꯒꯨꯝ ꯁꯥꯏꯕ ꯅꯨꯡꯕꯨ ꯊꯨꯝ ꯇꯨꯞꯄꯒꯨꯝ ꯇꯨꯞꯄ ꯁꯦꯠ ꯀꯥꯌꯨ ꯈꯥꯏꯕꯣꯛ ꯀꯥꯌꯨ ꯂꯥꯏꯅꯤꯡꯊꯧ ꯁꯅꯥ ꯌꯥꯊꯪꯅꯦ꯫ ꯆꯟꯅꯐꯝꯗꯤ ꯈꯥꯃꯦꯟ ꯑꯁꯤꯟꯕꯤꯒꯤ ꯃꯅꯥ 8 ꯅꯤꯡꯁꯥ ꯁꯣꯔ ꯊꯤꯡꯗꯨꯅ ꯍꯦꯛꯂꯒ ꯅꯣꯏꯈꯥꯏꯔꯒ ꯑꯅꯥꯕ ꯃꯐꯝꯁꯤꯡꯗ ꯍꯥꯏꯕꯗꯤ ꯍꯛꯆꯥꯡꯗ ꯂꯦꯡꯕ ꯊꯤꯟꯕ ꯄꯨꯛ ꯊꯤꯟꯕ ꯄꯨꯛ ꯆꯥꯛꯄ ꯄꯨꯛ ꯅꯨꯡꯁꯤꯠ ꯀꯥꯕꯅꯆꯤꯡꯕ ꯇꯧꯕꯗ ꯇꯥꯟꯅꯗꯨꯅ ꯀꯪꯅ ꯇꯩꯌꯨ꯫ ꯅꯨꯡꯁꯤꯠꯅ ꯅꯥꯕ ꯂꯦꯡꯕ ꯊꯤꯟꯕ ꯐꯕꯅꯦ꯫ ꯃꯤꯅ ꯅꯨꯡꯁꯤꯅꯕ ꯃꯌꯥꯝꯅ ꯃꯤꯠꯌꯦꯡ ꯇꯥꯅꯅꯕꯒꯤ ꯀꯥꯡꯂꯣꯟꯁꯨ ꯈꯪꯃꯤꯟꯅꯁꯤ꯫ ꯂꯥꯏꯋꯥꯗꯤ ꯍꯦ ꯂꯥꯏꯅꯤꯡꯊꯧ ꯅꯪꯅ ꯊꯝꯕꯥꯜꯒꯤ ꯁꯨꯔꯨꯡꯗ ꯂꯩꯔꯤꯉꯩꯒꯤ ꯀꯧꯕ ꯃꯃꯤꯡꯗꯤ ꯅꯣꯡꯐꯨꯔꯦꯟ ꯅꯣꯡꯂꯥꯎꯔꯦꯟ ꯍꯥꯏꯅ ꯀꯧꯏ꯫ ꯂꯩꯃꯔꯦꯜ ꯐꯝꯕꯥꯜ ꯋꯥꯅꯦ ꯃꯤꯌꯥꯝ ꯄꯨꯝꯅꯃꯛ ꯐꯥꯔꯕꯅꯦ ꯄꯨꯜꯂꯕꯅꯦ ꯒꯨꯔꯨꯒꯤ ꯌꯥꯊꯪꯅꯦ꯫ ꯆꯟꯅꯐꯝꯗꯤ ꯊꯕꯛ ꯆꯠꯄꯗ ꯃꯤꯌꯥꯝ ꯇꯤꯟꯕ ꯃꯐꯝꯗ ꯆꯪꯕꯗ ꯃꯌꯥꯝꯅ ꯅꯨꯡꯁꯤꯅꯕ ꯃꯌꯥꯝꯒꯤ ꯃꯤꯠꯌꯦꯡ ꯇꯥꯅꯕ ꯀꯥꯡꯂꯣꯟꯅꯤ꯫ ꯑꯁꯤꯒꯤ ꯂꯥꯏꯋꯥ ꯑꯁꯤ ꯈꯨꯅꯤꯡꯊꯧꯗ 3ꯂꯛ ꯁꯣꯜꯂꯒ ꯂꯩꯄꯥꯛꯇ 3ꯂꯛ ꯅꯥꯟꯈꯠꯂꯨ ꯆꯤꯡꯈꯠꯂꯨ꯫ ꯃꯤꯅ ꯅꯨꯡꯁꯤꯕꯅꯦ ꯃꯌꯥꯝꯒꯤ ꯃꯤꯠꯌꯦꯡꯐꯝ ꯑꯣꯏꯕꯅꯦ꯫ ꯅꯨꯄꯤꯒꯤ ꯊꯥꯒꯤ ꯆꯠꯅꯕ ꯂꯥꯛꯅꯕ ꯀꯥꯡꯂꯣꯟꯁꯨ ꯈꯪꯃꯤꯟꯅꯁꯤ꯫ ꯂꯥꯏꯋꯥꯗꯤ ꯍꯣ ꯔꯣ ꯁꯣ ꯍꯣ ꯈꯥ ꯈꯣꯡ ꯂꯥꯏ ꯈꯣꯡ ꯃꯔꯣꯡ ꯈꯣꯡ ꯏꯔꯝ 8ꯃꯛ ꯆꯨꯝꯅ ꯆꯦꯟꯊꯕꯤꯌꯨ ꯒꯨꯔꯨꯒꯤ ꯌꯥꯊꯪꯅꯦ꯫ ꯑꯣꯡ ꯀꯥꯂꯤꯀꯥ ꯑꯣꯡ ꯀꯥꯂꯤꯀꯥ ꯑꯣꯡ ꯖꯅꯗꯤ ꯚꯩꯔꯕꯤ ꯏꯔꯝ 8ꯃꯛ ꯆꯨꯝꯅ ꯆꯦꯟꯊꯕꯤꯌꯨ꯫ ꯏꯁꯤꯡ ꯆꯥꯏꯁꯦꯜ ꯑꯃꯗ ꯏꯁꯤꯡ ꯊꯟꯅ ꯍꯥꯞꯂꯒ ꯖꯨꯕꯥ ꯀꯨꯁꯨꯝ ꯂꯩ ꯑꯃ ꯊꯥꯗꯔꯒ ꯋꯥꯏ ꯑꯃ ꯁꯥꯡꯕ ꯂꯥꯡꯒꯣꯝ ꯑꯃꯗ ꯂꯥꯏꯋꯥ ꯑꯁꯤ 8ꯂꯛ ꯁꯣꯟꯗꯨꯅ ꯑꯣꯠꯂꯨ ꯑꯗꯨꯒ 3ꯂꯛ ꯄꯤꯊꯛꯎ꯫ ꯅꯨꯄꯤ ꯑꯣꯏꯕꯤꯒꯤ ꯊꯥꯒꯤ ꯈꯣꯡꯀꯥꯞ ꯂꯦꯞꯈꯤꯕꯗꯨ ꯂꯥꯛꯄꯅꯦ꯫ ꯏꯁꯤꯡ ꯌꯥꯐꯝ ꯐꯅꯕ ꯀꯥꯡꯂꯣꯟꯁꯨ ꯈꯔ ꯈꯪꯃꯤꯟꯅꯁꯤ꯫ ꯂꯥꯏꯋꯥꯗꯤ ꯊꯥꯡꯖꯤꯡ ꯆꯤꯡꯁꯥꯡ ꯋꯥ 3 ꯆꯤꯡꯃꯩꯗ ꯋꯥ 2 ꯑꯣꯡ ꯇꯨꯝꯃꯣ ꯑꯣꯡ ꯇꯨꯝꯃꯣ ꯑꯣꯡ ꯇꯨꯝꯃꯣ ꯒꯨꯔꯨꯒꯤ ꯌꯥꯊꯪꯅꯤ꯫ ꯆꯟꯅꯐꯝꯗꯤ ꯏꯁꯤꯡ ꯌꯥꯐꯝ ꯐꯅꯕ ꯌꯥꯝꯅ ꯀꯥꯟꯅꯕ ꯂꯥꯏꯋꯥꯅꯤ꯫ ꯑꯁꯤꯒꯤ ꯂꯥꯏꯋꯥ ꯑꯁꯤ ꯏꯁꯤꯡꯗ 3ꯂꯛ ꯁꯣꯜꯂꯒ ꯊꯛꯎ꯫ ꯏꯁꯤꯡ ꯌꯥꯐꯝꯅ ꯅꯥꯕ ꯐꯕꯅꯦ꯫ ꯑꯃꯅ ꯇꯤꯜꯍꯧ ꯃꯅꯥꯎ ꯑꯃ ꯃꯀꯨ ꯈꯣꯛꯂꯒ ꯏꯁꯤꯡ ꯒ꯭ꯂꯥꯁ ꯑꯃꯗ ꯍꯥꯞꯇꯨꯅ ꯑꯍꯤꯡ ꯑꯃ ꯇꯤꯡꯗꯨꯅ ꯊꯝꯂꯒ ꯑꯌꯨꯛꯇ ꯂꯥꯏꯋꯥꯁꯤ ꯁꯣꯜꯂꯒ ꯊꯛꯎ꯫ ꯏꯁꯤꯡ ꯌꯥꯐꯝ ꯐꯕꯅꯦ ꯌꯥꯝꯅ ꯑꯔꯨꯕꯅꯦ꯫
มีนะผู้ว่างัมดันนะบะไหลกังลนทุกขระขังมินนะสิไหลว่าดีให้ก้าเจงน้องทางไหลมากุบเพชงานบีไหลมาบุรุกียะทางนี้จันนพัมดีอาศิกีไหลว่าอาศิยามนะลูบะจิลยาโซกบะลูระบะไหลโรลนี้มีกะขันบะมาตัมดาอาศิกีไหลว่าอาศิโซลละกะกันนะลาวละกะเยกนะบะตัมนะเจนชิลูเยกนะบะกีอุนโกยนุงดาอักกีบะมีไปบะพกฮัลลีขระอารูบานีขระเจ็กชินนะซิเจนนบีจ้าบดะวเซมโตบะงัมดานะบะกังลนสุขระขังมินนะสิไหลว่าดีสายหิงกักงาหิงกักกักกักกักทัดลูกุรุสีดบะยาทังนี้จันนพัมดีจ้าบะทักบดะมีนะวเซมเท่ารางบะงัมดานะบะกังลนนี้มีนะปิรักปะจ้านะบะปวดใจคุดิงมักตาอาศิกีไหลว่าอาศิโซลละกะจ้าบะทักบะทักบะดีปวดเซมเท่ารางยาวรำละบะสุจังบะงัมเดมีอดูกีมาซาดาอดุมหันจินคีนียามนะกานะบะยามนะลูบะไหลว่ากังลนนี้มังทงไหลเรมบีกีอุสิลกีมาตังนะสุขระกะขังมินนะสีมายามสุไหลว่าดีเฮอิมาคำนุงกิโกยลาวอนบีมังทงไหลเรมบีแต่ปังมาปูกีสิลัมชินทางากนะทกูบีปลิมอิมานะไซวอนลางอนลาวอนกายาพุทโธตุนะแต่ปังกีคำนุงลัมทาบีริบีแต่ปังโอยบะมาตังอาศิดามิงให้บิอยู่เกาบะอาศิกีสีกดบะนากดบะเตกดบะกายกดบะซาดาลานดาอภัยอารันดาโยตะทางดาเตนดาตากดบะอวาลังพัมพุมบะกปียูงาปียูเน่เฮ้คำนุงกิโกยลวนบีมังทงไลเรนบีอิมาจันนพัมดีทางจะโกโรนุมิตะลำลมเอาหุงพางบดานัตระกามงพัมดานุมิดังไวรัมดาให้ลุกตังกาตาเรตปานาตังกาตาเรตไมราตาเรตเย็นบาลาบะอามายูลิกลีอามาเยาวนาอุสิลสิลลบดีสีกดบะนากดบะลังพัมปุมบะโกยอาศิกิอุสิลลสีดียามนะลุยอิสางักทกปะหิตระบดีอาศิกิอุสิลลสีเตาบะยาเดอิสาดาเฮกตะเต็มบันกะลีควางนาบะพานานะบะกังลนสุขระขังมินนะสิไหลว่าดีไหลเรนโตนะเตเอเตบีรูนะลุสัมเมเตบีรูนะเตเอไหลเรนโตนะลุสัมเมกุรุกิยะทังนี้ฮันเดเบียเดฮัลโลกุรุกิยะทังนี้จันนพัมดีควางนาบะพานะบะกังลนนี้hangam thau ai hing bada asigi laiwa asi ahum lak so laga khwang na bada hantha na tayu khwang na ba pha bane numit humni thau aduna tai rabe matungda numit humni su bada isagi hakki ising ne aduga thum khara ne hapaga nai khai laga khwang da tai bi yu khwang na ba pha bane ngasigi di matang asi da ai gi video asi loisin jarage mayamna aigi video asi like share comment tawbirau mayamna hainingba hangningba khangningba lebirabasu comment tawbirakpa yagani kanglei maitai imana yaifare